Hey guys, IPL ꯁꯨ ꯍꯧꯗꯧ ꯀꯨꯏꯗ꯭ꯔꯦ꯫ ꯑꯩꯈꯣꯏ ꯑꯌꯥꯝꯕ ꯃꯁꯤꯗꯕꯨ ꯉꯥꯏꯔꯤꯕꯅꯤ꯫ ꯑꯗꯨꯕꯨ ꯃꯁꯤ ꯅꯠꯇꯕ ꯑꯇꯣꯞꯄ ꯀ꯭ꯔꯤꯀꯦꯠ ꯒꯦꯝ ꯀꯌꯥ ꯑꯃꯁꯨ ꯁꯥꯟꯅꯔꯤ꯫ ꯏꯪꯂꯟ ꯏꯟꯗꯤꯌꯥ ꯃꯦꯠꯁꯅꯆꯤꯡꯕ ꯑꯇꯩ ꯏꯟꯇꯔꯦꯁꯇꯤꯡ ꯑꯣꯏꯕ ꯃꯦꯠꯁ ꯀꯌꯥ ꯑꯃꯁꯨ ꯍꯧꯖꯤꯛ ꯍꯧꯖꯤꯛ ꯁꯥꯟꯅꯔꯤꯕꯅꯤ꯫ ꯃꯇꯥꯡꯁꯤꯗ ꯒꯨꯗ ꯅ꯭ꯌꯨꯁ ꯑꯃ ꯍꯥꯏꯔꯒꯗꯤ, 1xBet ꯍꯥꯏꯔꯤꯕ ꯂꯤꯒꯦꯜ ꯑꯣꯏꯔꯤꯕ ꯏꯟꯗꯤꯌꯟ ꯕꯨꯛ ꯃꯦꯀꯔ ꯑꯁꯤ ꯀ꯭ꯌꯨꯔꯥꯁꯥꯎ ꯂꯥꯏꯁꯦꯟꯁꯇꯒꯤ ꯏꯟꯇꯔꯅꯦꯁꯅꯦꯜ ꯁꯔꯇꯤꯐꯤꯀꯦꯁꯟ ꯐꯪꯂꯦ꯫ 1xꯇꯤ ꯋꯤꯗ꯭ꯔꯣ ꯅꯠꯇ꯭ꯔꯒ ꯗꯤꯄꯣꯖꯤꯠ ꯇꯧꯕꯗ ꯌꯥꯝ ꯂꯥꯏꯕ ꯍꯥꯏꯕꯗꯨ ꯑꯣꯏ꯫ ꯑꯗꯣꯝꯒꯤ ꯋꯤꯅꯤꯡꯁ ꯌꯥꯝ ꯂꯥꯏꯅ ꯐꯪꯕ ꯌꯥꯒꯅꯤ꯫ ꯍꯥꯟꯅ ꯗꯤꯄꯣꯖꯤꯠ ꯇꯧꯕ ꯁꯕꯁꯀ꯭ꯔꯥꯏꯕꯔꯁꯤꯡ $100ꯇꯒꯤ ꯍꯧꯕ ꯌꯥꯒꯅꯤ꯫ ꯑꯗꯣꯝꯒꯤ ꯋꯤꯅꯤꯡꯁ Paytm, bank ꯑꯃꯗꯤ ꯑꯇꯩ ꯃꯦꯊꯠꯁꯤꯡꯗꯒꯤ ꯌꯥꯝ ꯂꯥꯏꯅ ꯋꯤꯗ꯭ꯔꯣ ꯇꯧꯕ ꯌꯥꯍꯜꯂꯤ꯫ ꯄꯥꯝꯕꯤꯕꯁꯤꯡꯅ ꯇ꯭ꯔꯥꯏ ꯇꯧꯕꯤꯌꯨ꯫ 1x link ꯑꯃꯗꯤ ꯄ꯭ꯔꯣꯃꯣ ꯀꯣꯗ ꯄꯤꯟ ꯀꯃꯦꯟꯇꯒꯤ ꯐꯪꯕꯤꯒꯅꯤ꯫ ꯀ꯭ꯔꯤꯀꯦꯠ ꯄꯥꯝꯕꯤꯕꯁꯤꯡ 1xBetꯀ ꯂꯣꯏꯅꯅ ꯁꯥꯟꯅꯕꯤꯌꯨ, ꯗꯥꯎ ꯌꯦꯡꯕꯤꯌꯨ꯫ ꯅꯨꯡꯁꯥ ꯆꯥꯛꯊꯦꯛꯄ ꯃꯈꯩ ꯁꯥꯕ ꯅꯨꯃꯤꯠꯅꯤ꯫ ꯑꯦꯃꯥꯖꯣꯟ ꯇꯨꯔꯦꯜꯗ ꯑꯗꯣꯝꯒꯤ ꯍꯤꯗꯨ ꯑꯁꯨꯝ ꯍꯣꯟꯖꯤꯜꯂꯛꯏ꯫ ꯑꯗꯣꯝ ꯃꯁꯤꯒꯤ ꯃꯥꯂꯦꯝꯒꯤ ꯈ꯭ꯋꯥꯏꯗꯒꯤ ꯆꯥꯎꯕ, ꯑꯋꯥꯡ ꯑꯋꯥꯡꯕ ꯑꯁꯪꯕ ꯎꯖꯥꯎꯁꯤꯡꯅ ꯀ꯭ꯔꯤꯛ ꯀ꯭ꯔꯤꯛ ꯏꯟꯅꯗꯨꯅ ꯍꯧꯔꯤꯕ, ꯆꯍꯤ ꯆꯨꯞꯄ ꯅꯣꯡ ꯇꯥꯒꯟꯕꯅ ꯆꯣꯠꯂꯤ ꯃꯥꯂꯤ ꯂꯥꯎꯗꯨꯅꯇꯁꯨ ꯂꯩꯕ, ꯒ꯭ꯔꯍꯁꯤꯒꯤ ꯑꯇꯩ ꯑꯇꯣꯞꯄ ꯃꯐꯝꯁꯤꯡꯗ ꯁꯨꯡꯂꯩ ꯂꯩꯇꯕ, ꯁꯨꯡꯐꯪ ꯐꯪꯗꯕ ꯖꯤꯕ ꯄꯥꯟꯕ ꯀꯌꯥꯅ ꯈꯨꯔꯛꯍꯥꯡꯗ ꯁꯧꯗꯨꯅ ꯂꯩꯔꯤꯕ ꯑꯦꯃꯥꯖꯣꯟ ꯖꯪꯒꯜ ꯅꯠꯇ꯭ꯔꯒ ꯑꯦꯃꯥꯖꯣꯟ ꯔꯦꯟ ꯐꯣꯔꯦꯁ ꯍꯥꯏꯅ ꯈꯪꯅꯕ ꯁꯨꯛꯂ ꯃꯝꯂꯕ ꯎꯃꯪꯁꯤꯗꯩꯗ ꯑꯗꯣꯝ ꯔꯤꯁꯔꯆ ꯑꯃꯒꯤꯗꯃꯛ ꯅꯊꯧꯅꯥ ꯐꯅ ꯅꯥꯏꯇꯣꯝ ꯂꯥꯛꯈꯤꯕꯅꯤ꯫ ꯑꯗꯣꯝꯅ ꯃꯦꯞ ꯄꯨꯊꯣꯛꯇꯨꯅ ꯀꯗꯣꯝ ꯃꯥꯏꯀꯩꯗ ꯆꯠꯁꯤꯒꯦ ꯈꯜꯂꯤꯉꯩ ꯑꯗꯣꯝꯒꯤ ꯍꯤꯗꯨ ꯐꯦꯔꯦ ꯐꯦꯔꯦ ꯍꯥꯏꯕ ꯍꯧꯔꯛꯏ꯫ ꯈꯣꯡꯖꯦꯜ ꯑꯁꯨꯝ ꯌꯥꯡꯈꯠꯂꯛꯏ꯫ ꯏꯁꯤꯡꯗ ꯈꯦꯠꯂꯤ ꯈꯦꯠꯂꯤ ꯃꯁꯥ ꯐꯟꯗꯣꯛꯇꯨꯅ ꯂꯩꯔꯝꯕ ꯎꯁꯥꯁꯤꯡꯅ ꯃꯥꯡꯗ ꯊꯠꯆꯤꯜꯂꯛꯏ꯫ ꯃꯤꯠ ꯃꯥꯏꯗ ꯈꯦꯠꯇꯅꯕ ꯍꯥꯏꯗꯨꯅ ꯑꯗꯣꯝ ꯆꯦꯛꯁꯤꯟꯅ ꯊꯩ ꯊꯩꯗꯨꯅ ꯍꯤꯗꯨ ꯁꯨꯝ ꯍꯣꯜꯂꯛꯏ꯫ ꯑꯗꯨꯕꯨ ꯎꯁꯨ ꯍꯧꯗꯦ꯫ ꯀꯥꯏꯗꯩꯅꯣ ꯆꯥꯎꯈ꯭ꯔꯕ ꯅꯨꯡꯖꯥꯎ ꯑꯃꯗ ꯊꯦꯡꯖꯤꯟꯕꯗꯒꯤ ꯑꯃꯨꯕꯒ ꯑꯁꯪꯕꯒ ꯄꯨꯟꯁꯤꯟꯅꯕ ꯃꯆꯨ ꯑꯣꯏꯅ ꯇꯧꯕ ꯏꯁꯤꯡꯗꯨꯗ ꯑꯗꯣꯝ ꯈꯪꯇꯥ ꯇꯥꯁꯤꯜꯂꯛꯈꯤ꯫ ꯗꯥꯎ ꯌꯥꯗꯦ꯫ ꯍꯤꯗꯨ ꯆꯦꯟꯊꯈꯤꯕꯗꯒꯤ ꯑꯗꯣꯝ ꯀꯪꯐꯥꯜ ꯌꯦꯡꯗꯨꯅ ꯏꯔꯣꯏꯕ ꯍꯧꯔꯛꯏ꯫ ꯏꯁꯤꯡ ꯃꯅꯨꯡꯁꯤꯗꯤ ꯇꯣꯞ ꯇꯣꯞꯄ ꯁꯪꯁꯥꯔ ꯑꯃꯅꯤ꯫ ꯃꯁꯤꯡ ꯃꯁꯨ ꯅꯥꯏꯕ ꯑꯉꯛꯄ ꯃꯈꯜ ꯃꯊꯦꯜ ꯁꯥ ꯉꯥꯁꯤꯡꯅ ꯄꯤꯛ ꯊꯜꯂꯤꯕꯅꯤ꯫ ꯀꯦꯟꯗꯤꯔꯨ ꯐꯤꯁ ꯍꯥꯏꯕꯁꯤ ꯂꯤꯟ ꯃꯥꯟꯕ, ꯏꯟꯆꯤ 16 ꯐꯥꯎ ꯁꯥꯡꯕ ꯃꯐꯝꯁꯤꯒꯤ ꯉꯥ ꯑꯃꯅꯤ, ꯖꯤꯕ ꯑꯃꯅꯤ꯫ ꯑꯦꯔꯥꯄꯩꯃ ꯍꯥꯏꯔꯤꯕꯁꯤꯅ ꯇꯥꯏꯕꯪ ꯃꯤ ꯑꯍꯜ ꯑꯃꯔꯨꯝ ꯂꯨꯝꯕ, ꯋꯥꯡꯉꯤ ꯍꯥꯏꯅꯕ ꯕꯥꯁꯀꯦꯠꯕꯣꯜ ꯁꯥꯟꯅꯔꯣꯏꯁꯤꯡꯗꯒꯤ ꯐꯥꯎ ꯍꯦꯟꯅ ꯋꯥꯡꯒꯟꯕ ꯒꯤꯜꯁ, ꯍꯥꯏꯗꯤ ꯃꯈꯣꯏꯒꯤ ꯁꯣꯔ ꯍꯣꯟꯅꯕ ꯀꯌꯥꯠꯁꯤꯁꯨ ꯃꯨꯛꯁꯜ ꯑꯣꯏꯅ ꯇꯧꯕꯅ ꯃꯤꯅꯤꯠ 5ꯗꯒꯤꯅ 15 ꯐꯥꯎꯒꯤ ꯃꯅꯨꯡꯗ ꯑꯣꯛꯁꯤꯖꯦꯟ ꯍꯣꯟꯖꯤꯟꯅꯕꯒꯤꯗꯃꯛ ꯏꯔꯣꯜꯅꯨꯡꯗꯒꯤ ꯏꯃꯥꯏꯊꯛꯇ ꯐꯨꯠ ꯐꯨꯠ ꯑꯃꯨꯛ ꯐꯥꯎꯒꯠꯂꯛꯄ ꯉꯥ ꯃꯈꯜ ꯑꯃꯅꯤ꯫ ꯎꯆꯤꯟ ꯅꯥꯆꯤꯟ ꯑꯗꯣꯝ ꯀꯪꯐꯥꯜꯗꯤ ꯌꯧꯖꯔꯦ꯫ ꯁꯤꯗꯩꯗꯤ ꯑꯗꯣꯝ ꯃꯥꯂꯦꯝꯒꯤ ꯍꯥꯏꯅꯕꯤ ꯎꯃꯪꯁꯤꯗꯩꯗ ꯃꯅꯨꯡ ꯇꯝꯅ ꯆꯪꯁꯤꯜꯂꯛꯏ꯫ ꯎꯅꯥ ꯋꯥꯅ ꯎꯁꯥꯁꯤꯡꯗꯣ ꯍꯥꯏꯗꯣꯛ ꯍꯥꯏꯗꯣꯛꯇꯨꯅ ꯁꯨꯝ ꯂꯥꯛꯄꯗ ꯅꯃꯥꯡꯗ ꯀꯔꯤꯒꯨꯝꯕ ꯑꯃ ꯂꯦꯡꯉꯛꯄꯒꯨꯝ ꯇꯧꯏ꯫ ꯁ꯭ꯂꯣꯠ, ꯃꯁꯤꯒꯤ ꯈꯨꯖꯤꯜ ꯑꯊꯧꯕ ꯄꯥꯟꯕ ꯐꯤ ꯁꯦꯒꯥꯏꯕ ꯁꯦꯠꯄ ꯃꯥꯟꯕ ꯁꯥ ꯑꯁꯤ ꯄꯨꯡ 24ꯅ ꯁꯥꯕ ꯅꯣꯡꯃ ꯑꯁꯤꯒꯤ ꯇꯪꯈꯥꯏ ꯑꯃ ꯍꯦꯟꯅ ꯇꯨꯝꯗꯨꯅ ꯂꯩꯊꯣꯛꯀꯅꯤ꯫ ꯁꯨꯞꯅꯩ ꯆꯌꯣꯜ ꯑꯃꯗ ꯑꯃꯨꯔꯛꯈꯛ ꯎꯗꯩ ꯀꯨꯝꯊꯔꯛꯀꯅꯤ꯫ ꯂꯩꯈꯤꯕ ꯃꯐꯝ ꯑꯃꯗꯒꯤ ꯁꯨꯡꯂꯦꯡ ꯂꯦꯡꯒꯟꯗꯕꯅ ꯃꯗꯨꯗ ꯑꯦꯜꯖꯤ ꯑꯃꯗꯤ ꯏꯁꯪ ꯐꯥꯎ ꯀꯥꯈꯠꯄ ꯌꯥꯎꯔꯤꯕꯅꯤ꯫ ꯊꯥꯡꯖꯤꯜꯂꯛꯄ ꯈꯣꯡꯊꯥꯡ ꯈꯨꯗꯤꯡꯒꯤ ꯎꯃꯪꯁꯤ ꯁꯨꯛꯄ ꯃꯝꯕ ꯁꯨꯝ ꯍꯦꯟꯖꯤꯜꯂꯛꯏ꯫ ꯎꯖꯥꯎꯁꯤꯡꯅ ꯈꯟꯖꯤꯟꯈꯤꯕꯅ ꯅꯨꯡꯁꯥ ꯃꯉꯥꯜ ꯈꯖꯤꯛꯐꯥꯎ ꯂꯩꯁꯤꯜꯂꯛꯇ꯭ꯔꯦ ꯍꯥꯏꯕ ꯌꯥꯔꯛꯀꯗꯧꯔꯦ꯫ ꯈꯣꯡꯂꯤꯕ ꯁꯥ ꯉꯥ, ꯇꯤꯟ ꯀꯥꯡꯁꯤꯡꯒꯤ ꯈꯣꯟꯖꯦꯜ ꯃꯔꯛꯇ ꯁꯣꯔꯣ ꯁꯣꯔꯣ ꯂꯥꯎꯕ ꯈꯣꯟꯖꯦꯜ ꯑꯃ ꯅꯛꯂꯞ ꯇꯥꯔꯛꯄꯗꯒꯤ ꯑꯗꯨꯝ ꯆꯦꯟꯆꯠ ꯆꯠꯄ ꯍꯧꯔꯛꯏ꯫ ꯆꯤꯡꯆꯦꯞ ꯑꯣꯏꯅ ꯇꯧꯕ ꯃꯐꯝ ꯑꯃ ꯌꯧꯔꯛꯄꯗꯩ ꯑꯗꯨꯝ ꯆꯞ ꯂꯦꯞꯄꯤ꯫ ꯆꯤꯡꯆꯦꯞꯇꯨꯗ ꯅꯞꯇꯨꯅ ꯁꯨꯝ ꯂꯥꯛꯄꯗ ꯈꯣꯡꯐꯝ ꯆꯥꯍꯧꯗꯕꯗꯩ ꯅꯥꯟꯊꯗꯨꯅ ꯑꯗꯨꯝ ꯖꯣꯔꯣ ꯖꯣꯔꯣ ꯆꯦꯟꯊꯔꯤꯕ ꯇꯨꯔꯦꯜꯗꯨ ꯇꯝꯅ ꯇꯥꯁꯤꯜꯂꯛꯏ꯫ ꯎꯁꯥ ꯑꯃꯗ ꯄꯟꯕꯗꯩ ꯑꯗꯨꯝ ꯏꯁꯤꯡꯃꯛꯇꯤ ꯌꯧꯍꯧꯗ꯭ꯔꯦ꯫ ꯇꯥꯗꯤ ꯇꯥꯍꯧꯗ꯭ꯔꯦ ꯃꯇꯥꯒꯨꯝ ꯑꯗꯨꯝ ꯎꯁꯥꯗꯨꯗ ꯌꯥꯅ ꯌꯥꯅ ꯑꯁꯥꯡꯕ ꯅꯨꯡꯁꯥ ꯁꯣꯔ ꯑꯃ ꯇꯞꯅ ꯍꯣꯟꯗꯣꯛꯏ꯫ ꯑꯗꯨꯕꯨ ꯃꯊꯛ ꯀꯥꯈꯠꯂꯒꯦꯗꯅ ꯎꯁꯥꯗꯨꯗ ꯌꯦꯡꯈꯠꯂꯨꯕꯗꯗꯤ ꯒꯣꯜꯗꯟ ꯄꯣꯏꯖꯟ ꯐ꯭ꯔꯣꯛ ꯍꯥꯏꯔꯤꯕ ꯃꯆꯨꯗꯤ ꯌꯥꯝ ꯐꯖꯕ ꯑꯗꯨꯕꯨ ꯍꯦꯛ ꯊꯦꯡꯉꯨꯕꯗ ꯁꯥꯊꯤꯅ ꯈꯨꯗꯣꯡꯊꯤꯅꯤꯡꯉꯥꯏ ꯑꯣꯏꯒꯗꯕ ꯍꯨ ꯆꯦꯟꯕ ꯍꯪꯉꯣꯏ ꯑꯅꯤꯅ ꯑꯗꯣꯝꯒꯤ ꯈꯨꯠꯁꯥꯗꯒꯤ ꯏꯟꯆꯤ 1-2ꯈꯛꯀꯤ ꯑꯔꯥꯞꯄꯗ ꯈꯤꯟꯗꯨꯅ ꯂꯩꯔꯝꯈꯤ꯫ ꯈꯪꯄ꯭ꯔꯦꯛ ꯈꯪꯅ ꯑꯗꯨꯝ ꯈꯨꯠꯄꯥꯏ ꯅꯥꯟꯊꯣꯛꯇꯨꯅ ꯇꯨꯔꯦꯜꯗ ꯑꯃꯨꯛꯁꯨ ꯇꯥꯁꯤꯜꯂꯛꯈꯤ꯫ ꯅꯪꯒꯤ ꯍꯦꯛ ꯅꯈꯥ ꯏꯔꯣꯜꯅꯨꯡꯗꯅ ꯊꯧꯔꯕ ꯃꯌꯥꯁꯤꯡꯗꯨ ꯈꯤꯒꯠꯇꯨꯅ ꯄꯔꯥꯅꯥ ꯃꯄꯩ ꯑꯃ ꯏꯔꯣꯏꯔꯤ꯫ ꯃꯁꯤ ꯑꯃꯇꯪ ꯎꯔꯨꯕꯗꯩꯗꯤ ꯑꯗꯨꯝ ꯏꯔꯣꯏꯕꯗ ꯑꯣꯂꯦꯝꯄꯤꯛꯇ ꯒꯣꯜ ꯐꯪꯈꯤꯕ ꯃꯤꯑꯣꯏ ꯑꯃꯒꯨꯝ ꯀꯪꯐꯥꯜ ꯇꯝꯅ ꯆꯕꯨꯛ ꯆꯕꯨꯛ ꯏꯔꯣꯏꯔꯛꯈꯤ, ꯍꯣꯠꯆꯤꯜꯂꯛꯈꯤ꯫ ꯃꯔꯝꯗꯤ ꯄꯔꯥꯅꯥꯁꯤꯡꯁꯤ ꯑꯀꯤꯕꯒꯤ ꯃꯁꯛꯅꯤ꯫ ꯃꯣꯏꯗ ꯆꯥꯎꯕ ꯄꯤꯛꯄ, ꯁꯥꯏꯖ ꯍꯥꯏꯕꯁꯤ ꯃꯔꯨ ꯑꯣꯏꯗꯦ꯫ ꯂꯩꯔꯝ ꯂꯩꯔꯝꯕ ꯌꯣꯝꯁꯤꯜꯂꯒ ꯖꯣꯕ ꯖꯣꯕ ꯍꯦꯛꯇ ꯆꯥꯁꯤꯜꯂꯛꯇꯣꯔꯤꯕꯅꯤ꯫ ꯏꯁꯤꯡ ꯌꯥꯏꯗ ꯅꯨꯡꯖꯥꯎ ꯑꯃ ꯂꯩꯔꯝꯕꯗꯒꯤ ꯅꯪ ꯃꯗꯨꯗ ꯀꯥꯈꯠꯂꯛꯏ꯫ ꯅꯨꯡꯗꯨꯒꯤ ꯑꯀꯣꯏꯕꯗ ꯆ꯭ꯔꯣꯛ ꯆ꯭ꯔꯣꯛ ꯂꯥꯎꯔꯛꯄꯗꯨ ꯌꯦꯡꯂꯨꯕꯗ ꯑꯣꯟꯊꯣꯛꯅ ꯆꯥꯎꯈ꯭ꯔꯕ ꯏꯂꯦꯛꯇ꯭ꯔꯤꯛ ꯏꯜ, ꯃꯁꯥ ꯉꯥꯛꯊꯣꯛꯆꯅꯕ ꯑꯃꯗꯤ ꯃꯆꯤꯟꯖꯥꯛ ꯇꯥꯟꯕꯗ ꯁꯤꯖꯤꯟꯅꯅꯕ ꯁꯛꯇꯤ ꯂꯩꯔꯕ ꯚꯣꯜꯠ 600ꯀꯤ ꯏꯂꯦꯛꯇ꯭ꯔꯤꯛ ꯄꯨꯊꯣꯛꯆꯕ ꯉꯝꯕ ꯃꯩ ꯄꯨꯕ ꯉꯥꯔꯤꯜꯁꯨ ꯑꯣꯏꯔꯝꯈꯤ꯫ ꯑꯗꯨꯝ ꯅꯨꯡ ꯑꯃꯗꯒꯤ ꯑꯃꯗ ꯆꯣꯡꯗꯨꯅ ꯇꯣꯔꯕꯥꯟ ꯌꯧꯁꯤꯜꯂꯛꯏ꯫ ꯇꯣꯔꯕꯥꯟꯗꯨꯗꯅ ꯀꯔꯤꯅꯣ ꯅꯨꯡꯗꯨꯝ ꯈꯔ ꯂꯦꯡꯉꯛꯄ ꯃꯥꯜꯂꯤꯗꯅ ꯃꯤꯠ ꯅꯣꯏꯗꯨꯅ ꯃꯨꯟꯅ ꯌꯦꯡꯁꯤꯜꯂꯨꯕꯗꯗꯤ ꯗꯥꯏꯅꯣꯁꯣꯔ ꯃꯥꯟꯕ ꯊꯦꯡꯒꯨ ꯅꯠꯇ꯭ꯔꯒ ꯒꯨꯝꯚꯤꯔꯗ ꯂꯥꯟꯒꯤ ꯍꯥꯀꯟ ꯐꯨꯔꯤꯠ ꯂꯤꯠꯁꯤꯟꯕ ꯃꯥꯟꯕ ꯑꯉꯛꯄ ꯖꯤꯕ ꯑꯃ ꯑꯣꯏꯔꯝꯈꯤ꯫ ꯅꯨꯡ ꯑꯣꯏꯔꯝꯗ꯭ꯔꯦ꯫ ꯖꯤꯕꯁꯤꯒꯤ ꯃꯃꯤꯡ ꯃꯇ꯭ꯔ ꯃꯇ꯭ꯔ ꯀꯧꯏ ꯑꯃꯗꯤ ꯃꯁꯤ ꯊꯦꯡꯒꯨ ꯃꯈꯜ ꯑꯃꯅꯤ꯫ ꯃꯈꯣꯏꯒꯤ ꯇꯣꯞ ꯇꯣꯞꯄ ꯇꯧꯕ ꯉꯝꯕ ꯑꯃꯒ ꯍꯥꯏꯔꯒꯗꯤ ꯃꯈꯣꯏꯒꯤ ꯃꯀꯣꯛꯁꯤ ꯃꯁꯥꯗꯒꯤ ꯍꯦꯟꯅ ꯁꯥꯡꯅ ꯊꯤꯟꯗꯣꯔꯛꯄ, ꯁꯥꯡꯗꯣꯔꯛꯄ ꯉꯝꯕꯁꯤꯅꯤ꯫ ꯋꯥꯃꯟꯈꯤꯕꯅ ꯉꯥꯏꯍꯥꯛ ꯄꯣꯊꯥꯒꯦ ꯍꯥꯏꯅ ꯅꯪ ꯎꯈꯣꯡ ꯑꯃꯗ ꯐꯝꯊꯔꯛꯄꯗ ꯉꯥꯏꯔꯤ꯫ ꯇꯔꯥ ꯀꯛꯆꯤꯡ ꯍꯤꯡꯆꯥ ꯃꯥꯟꯕ ꯀꯛꯆꯤꯡ ꯑꯆꯧ ꯑꯆꯧ ꯄꯔꯦꯡ ꯑꯃ ꯅꯪ ꯇꯝꯅ ꯃꯌꯥꯡ ꯁꯤꯐꯥꯏꯒꯨꯝ ꯄꯦꯇ꯭ꯔꯣꯂꯤꯡ ꯑꯃꯨꯛ ꯆꯠꯁꯤꯜꯂꯛꯏ꯫ ꯇꯥꯂꯛꯁꯤꯗ ꯑꯦꯃꯥꯖꯣꯟ ꯎꯃꯪꯒꯤ ꯀꯛꯆꯦꯡꯁꯤꯅ ꯃꯥꯂꯦꯝꯗ ꯈ꯭ꯋꯥꯏꯗꯒꯤ ꯆꯥꯎꯕ ꯀꯛꯆꯦꯡꯅꯤ, ꯑꯃꯗꯤ ꯃꯈꯣꯏꯅ ꯆꯤꯛꯄꯁꯤ ꯋꯥꯁ, ꯍꯥꯏꯗꯤ ꯈꯣꯏꯕꯤ ꯅꯤꯡꯊꯧ ꯑꯃꯅ ꯆꯤꯛꯄꯒꯤ ꯑꯅꯥꯕꯒ ꯄꯥꯡꯈꯛ ꯑꯣꯏꯔꯤꯕꯅꯤ꯫ ꯑꯗꯣꯝ ꯆꯣꯡꯒꯥꯟ ꯀꯥꯟꯗꯨꯅ ꯆꯦꯟꯊꯣꯔꯛꯇꯨꯅ ꯑꯇꯣꯞꯄ ꯃꯐꯝ ꯆꯥꯕ ꯊꯤꯔꯛꯏ꯫ ꯈꯔ ꯑꯀꯣꯛꯄ ꯃꯐꯝ ꯑꯃ ꯊꯤꯗꯨꯅ ꯃꯩ ꯍꯧꯒꯠꯂꯤ꯫ ꯃꯩ ꯂꯩꯔꯗꯤ ꯁꯥ ꯀꯩꯅ ꯈꯔꯇꯁꯨ ꯀꯤꯅꯤ ꯈꯟ ꯑꯗꯣꯝꯅ ꯄꯨꯛꯅꯤꯡ ꯊꯦꯝꯖꯤꯟꯖꯩ꯫ ꯑꯗꯨꯕꯨ ꯀꯤꯕꯗꯤ ꯍꯥꯏꯔꯨꯅꯨ, ꯀꯔꯤꯅꯣ ꯂꯩꯃꯥꯏꯗ ꯀꯔꯤꯒꯨꯝꯕ ꯑꯃ ꯆꯤꯡꯗꯨꯅ ꯆꯠꯄꯒꯤ ꯈꯣꯟꯖꯦꯜ ꯇꯥꯏꯗꯅ ꯇꯨꯡ ꯂꯩꯊꯣꯛꯎꯕꯗ ꯁꯪꯇ꯭ꯔꯤꯛ ꯁꯪꯕ ꯑꯦꯅꯥꯀꯣꯟꯗꯥ ꯑꯃ ꯅꯪꯕꯨ ꯆꯞꯈꯥꯏꯔꯒꯤ ꯃꯇꯥꯒꯨꯝ ꯁꯤꯠꯆꯤꯜꯂꯛꯏ꯫ ꯃꯈꯣꯏꯁꯦ ꯑꯩꯈꯣꯏ ꯒ꯭ꯔꯍꯁꯤꯗ ꯈ꯭ꯋꯥꯏꯗꯒꯤ ꯂꯨꯝꯕ ꯂꯤꯟꯅꯤ ꯑꯃꯗꯤ ꯃꯈꯣꯏꯁꯦ ꯐꯤꯠ 20 ꯐꯥꯎꯕ ꯁꯥꯡꯉꯤ꯫ ꯅꯪ ꯍꯧ ꯊꯥꯗꯨꯅ ꯆꯦꯜꯂꯛꯄꯗ ꯁꯨꯔꯨꯡ ꯑꯃ ꯌꯧꯁꯤꯜꯂꯛꯏ꯫ ꯑꯍꯤꯡꯗꯨꯃ ꯑꯗꯣꯝ ꯁꯨꯔꯨꯡꯁꯤꯗ ꯂꯦꯛꯑꯦ꯫ ꯅꯣꯡꯉꯥꯟꯕꯒ ꯑꯗꯣꯝꯅ ꯅꯁꯥ ꯇꯦꯛꯈꯠꯅꯕ ꯎꯍꯩ ꯋꯥꯍꯩ ꯈꯔ ꯆꯥꯁꯤꯟꯒꯦꯗꯅ ꯎꯍꯩ ꯋꯥꯍꯩ ꯊꯤꯔꯛꯄꯗ ꯑꯉꯛꯄ ꯖꯤꯕ ꯑꯃꯃꯨꯛ ꯊꯦꯡꯅꯔꯦ꯫ ꯅꯪꯗꯤ ꯉꯁꯥꯏꯗꯤ ꯃꯗꯨ ꯎꯆꯦꯛ ꯅꯠꯇꯦ, ꯎꯁꯥꯅꯤꯗꯅ ꯂꯩꯔꯝꯕꯅꯤ꯫ ꯑꯗꯨꯕꯨ ꯃꯗꯨꯗꯤ ꯄꯣꯇꯨ ꯍꯥꯏꯔꯤꯕ ꯀꯦꯀꯨ ꯂꯣꯠꯄꯒꯤ ꯑꯊꯣꯏꯕ ꯎꯆꯦꯛꯁꯤ ꯑꯣꯏꯔꯝꯈꯤ꯫ ꯃꯈꯣꯏꯁꯤ ꯎꯁꯥ ꯑꯃꯗ ꯁꯨꯡꯂꯦꯡ ꯍꯦꯛ ꯂꯦꯡꯗꯅ ꯂꯩ ꯍꯥꯏꯕ ꯁꯨꯡꯈꯪ ꯈꯪꯍꯟꯗ ꯅꯨꯃꯤꯠ ꯀꯌꯥꯅꯤ ꯈꯤꯟꯗꯨꯅ ꯂꯩꯕ ꯉꯝꯕ ꯎꯆꯦꯛꯅꯤ꯫ ꯎꯍꯩ ꯈꯔ ꯆꯥꯔꯒ ꯑꯗꯨꯝ ꯆꯠꯄ ꯑꯃꯨꯛ ꯍꯧꯔꯛꯏ꯫ ꯉꯥꯏꯍꯥꯛ ꯆꯠꯂꯒꯗꯤ ꯕ꯭ꯔꯥꯖꯤꯂꯤꯌꯟ ꯋꯥꯟꯗꯔꯤꯡ ꯁ꯭ꯄꯥꯏꯗꯔ ꯍꯥꯏꯔꯤꯕ ꯆꯤꯛꯂꯛꯑꯒꯗꯤ ꯑꯉꯥꯡ ꯀꯥꯗꯤ ꯑꯗꯨꯝ ꯍꯥꯠꯄ ꯉꯝꯕ ꯃꯤꯁꯤꯡꯁꯤ ꯃꯍꯧꯁꯥꯅ ꯊꯦꯡꯅꯕꯗꯒꯤ ꯅꯪ ꯂꯝꯕꯤ ꯀꯣꯏꯊꯣꯛꯇꯨꯅ ꯂꯥꯛꯄꯗ ꯆꯤꯡꯆꯦꯞ ꯑꯃꯗ ꯑꯃꯨꯛ ꯊꯨꯡꯂꯔꯦ꯫ ꯍꯟꯗꯛꯀꯤꯁꯤꯗꯤ ꯋꯥꯇꯔꯐꯣꯜ ꯑꯃꯁꯨ ꯖꯨꯝ ꯖꯨꯝ ꯆꯦꯟꯊꯔꯤ꯫ ꯆꯦꯟꯊꯔꯤꯕ ꯏꯁꯤꯡꯁꯤꯅ ꯑꯆꯧꯕ ꯄꯥꯠ ꯑꯃꯗ ꯑꯃꯨꯛ ꯇꯤꯜꯂꯤꯕꯅꯤ꯫ ꯃꯐꯝꯗꯨ ꯄꯨꯛꯅꯤꯡ ꯍꯨꯅ ꯐꯖꯩ ꯍꯥꯏꯅ ꯍꯦꯛ ꯌꯦꯡꯊꯔꯨꯕꯗꯗꯤ ꯄꯥꯠꯇꯨꯒꯤ ꯇꯣꯔꯕꯥꯟꯗ ꯕ꯭ꯂꯦꯛ ꯀꯦꯃꯟ ꯇꯔꯦꯠ ꯅꯤꯄꯥꯟ ꯅꯪꯕꯨ ꯊꯤꯅ ꯇꯧꯒꯗꯕꯒꯤ ꯉꯥꯏꯗꯨꯅ ꯂꯩꯔꯤꯕꯗꯨ ꯍꯦꯛ ꯎꯔꯨꯏ꯫ ꯃꯈꯣꯏꯁꯤ ꯑꯄꯨꯟꯕ ꯑꯦꯃꯥꯖꯣꯟ ꯑꯦꯀꯣꯁꯤꯁꯇꯦꯝꯁꯤꯗꯩꯗ ꯈ꯭ꯋꯥꯏꯗꯒꯤ ꯆꯥꯎꯕ ꯁꯥꯗꯥꯟꯕ ꯁꯥ ꯑꯣꯏꯔꯤꯕꯅꯤ꯫ ꯍꯦꯛ ꯑꯔꯦꯡ ꯑꯔꯦꯡꯕ ꯈꯨꯗꯤꯡꯃꯛ ꯆꯥꯒꯗꯕꯒꯤ ꯉꯥꯏꯔꯤꯕ ꯖꯤꯕꯅꯤ꯫ ꯅꯪꯁꯨ ꯇꯥꯒꯟꯈ꯭ꯔꯕ ꯍꯥꯏꯕꯗꯨꯅꯤ꯫ ꯇꯥꯂꯛꯇꯨꯗ ꯅꯇꯨꯡꯗ ꯁꯥꯖꯥꯎ ꯑꯃ ꯉꯪꯕꯒꯤ ꯈꯣꯟꯖꯦꯜ ꯑꯃ ꯈꯪꯇꯥ ꯇꯥꯔꯛꯄꯗꯒꯤ ꯆꯤꯡꯆꯦꯞꯇꯨꯗꯩ ꯄꯥꯠꯇꯨꯗ ꯑꯃꯨꯛꯁꯨ ꯅꯪ ꯇꯥꯁꯤꯜꯂꯛꯂꯦ꯫ ꯅꯪ ꯀꯟꯅ ꯇꯥꯕꯤ ꯁꯥꯟꯅꯔꯤ ꯑꯗꯨꯅꯤ꯫ ꯕ꯭ꯂꯦꯛ ꯀꯦꯃꯟꯁꯤꯡ ꯂꯩꯔꯤꯕ ꯇꯣꯔꯕꯥꯟꯗꯨꯒꯤ ꯋꯥꯡꯃꯗ ꯑꯗꯨꯝ ꯄꯨꯡꯆꯣꯠ ꯆꯣꯠꯅ ꯀꯥꯈꯠꯂꯛꯏ꯫ ꯀꯔꯤꯅꯣ ꯆꯛ ꯆꯛ ꯊꯤꯟꯕꯒꯨꯝꯕ ꯑꯃ ꯐꯥꯎꯏꯗꯅ ꯅꯈꯨꯗꯥꯡꯗ ꯌꯦꯡꯉꯨꯕꯗꯗꯤ ꯅꯞꯄꯨ ꯅꯞꯈ꯭ꯔꯒꯗꯤ ꯂꯧꯊꯣꯛꯄ ꯌꯥꯝ ꯋꯥꯕ ꯑꯦꯃꯥꯖꯣꯟꯒꯤ ꯑꯣꯟꯊꯣꯛꯅ ꯆꯥꯎꯈ꯭ꯔꯕ ꯇꯤꯟꯐꯥ ꯃꯉꯥ ꯇꯔꯨꯛ ꯅꯞꯇꯨꯅ ꯂꯩꯔꯝꯃꯤ꯫ ꯇꯤꯟꯐꯥꯁꯤꯡꯗꯨ ꯂꯧꯊꯣꯛꯄ ꯂꯣꯏꯔꯛꯄꯗꯗꯤ ꯑꯁꯣꯝ ꯋꯥꯡꯃꯗ ꯂꯩꯍꯧꯕ ꯕ꯭ꯂꯦꯛ ꯀꯦꯃꯟꯁꯤꯡꯗꯨ ꯅꯪꯕꯨ ꯋꯥꯔꯛꯀꯗꯕꯒꯤ ꯏꯔꯣꯏꯕ ꯍꯧꯗꯨꯅ ꯂꯩꯔꯝꯃꯤ꯫ ꯇꯥꯂꯛꯁꯤꯗ ꯄꯥꯔꯞ ꯉꯥꯡꯕ ꯃꯆꯨ, ꯍꯥꯏꯗꯤ ꯄꯤꯡꯛ ꯃꯆꯨꯒꯤ ꯗꯣꯜꯐꯤꯟ ꯈꯔ ꯀꯦꯃꯟꯁꯤꯡꯗꯨꯒꯤ ꯃꯃꯥꯡꯗ ꯆꯣꯡꯈꯠꯂꯛꯇꯨꯅ ꯅꯪ ꯆꯦꯟꯖꯍꯧꯅꯕꯒꯤ ꯃꯇꯝ ꯈꯔ ꯄꯤꯕꯤꯔꯛꯏ꯫ ꯑꯦꯃꯥꯖꯣꯟꯁꯤꯗꯗꯤ ꯕꯨꯜ ꯁꯥꯔꯛ ꯍꯥꯏꯔꯤꯕ ꯑꯐꯪ ꯑꯐꯪ ꯈꯨꯗꯤꯡꯃꯛ ꯆꯔꯥꯛ ꯇꯥꯟꯕ ꯑꯇꯩ ꯁꯥꯔꯛ ꯃꯈꯜꯁꯤꯡ ꯐꯥꯎ ꯂꯥꯟꯕꯤꯕ ꯉꯝꯕ ꯁꯥ ꯒꯨꯟꯗꯥ ꯑꯁꯤꯁꯨ ꯂꯩꯔꯤꯕꯅꯤ꯫ ꯄꯤꯡꯛ ꯗꯣꯜꯐꯤꯟꯁꯤꯡꯅ ꯃꯇꯦꯡ ꯇꯧꯕꯤꯔꯛꯄꯗꯒꯤ ꯑꯗꯣꯝ ꯀꯦꯃꯟꯁꯤꯡꯗꯒꯤ ꯂꯥꯞꯊꯣꯛꯄ ꯉꯝꯍꯧꯔꯦ꯫ ꯈꯨꯗꯣꯡꯊꯤꯕ ꯃꯊꯪ ꯃꯊꯪ ꯇꯥꯔꯛꯄꯁꯤꯗꯗꯤ ꯌꯨꯝ ꯍꯟꯈꯤꯅꯕ ꯋꯥꯈꯜ ꯈꯟꯕ ꯍꯧꯔꯛꯏ꯫ ꯇꯣꯔꯕꯥꯟꯗ ꯍꯧꯕ ꯎꯖꯥꯎ ꯑꯃꯗ ꯀꯥꯈꯠꯇꯨꯅ ꯌꯦꯡꯕꯗ ꯑꯗꯣꯝꯒꯤ ꯍꯤꯗꯨ ꯏꯔꯥꯞ ꯂꯥꯞꯇꯅ ꯄꯟꯗꯨꯅ ꯂꯩꯕ ꯎꯔꯛꯈꯤ꯫ ꯑꯗꯣꯝ ꯇꯥꯍꯥ ꯇꯥꯍꯥ ꯍꯤꯗꯨ ꯇꯝꯅ ꯄꯔꯞ ꯄꯔꯞ ꯆꯦꯜꯂꯛꯏ꯫ ꯁꯤꯗꯇꯗꯤ ꯑꯃꯨꯛ ꯍꯟꯅ ꯂꯥꯛꯈ꯭ꯔꯔꯣꯏ ꯍꯥꯏꯕ ꯋꯥꯈꯜꯁꯤꯒ ꯂꯣꯏꯅꯅ ꯑꯗꯣꯝ ꯌꯨꯝ ꯃꯥꯏꯀꯩ ꯄꯥꯡꯉꯛꯈꯤ꯫ ꯀ꯭ꯔꯤꯀꯦꯠ ꯄꯥꯝꯕꯤꯕꯁꯤꯡ, 1xBetꯀ ꯂꯣꯏꯅꯅ ꯁꯥꯟꯅꯕꯤꯌꯨ, ꯗꯥꯎ ꯌꯦꯡꯕꯤꯌꯨ꯫ 1x link ꯑꯃꯗꯤ ꯄ꯭ꯔꯣꯃꯣ ꯀꯣꯗ ꯄꯤꯟ ꯀꯃꯦꯟꯇꯒꯤ ꯐꯪꯕꯤꯒꯅꯤ꯫ ꯑꯦꯞꯁꯨ ꯗꯥꯎꯟꯂꯣꯗ ꯇꯧꯕꯤꯌꯨ ꯑꯃꯗꯤ ꯕꯣꯅꯁꯀꯤꯗꯃꯛ ꯄ꯭ꯔꯣꯃꯣ ꯀꯣꯗ ꯁꯤꯖꯤꯟꯅꯕꯤꯌꯨ꯫